ꯚꯥꯏꯔꯦꯜ ꯑꯣꯏꯔꯤꯕ ꯕꯤꯔꯦꯟ ꯚꯔꯁꯦꯁ ꯔꯟꯖꯤꯠ ꯍꯥꯏꯗꯅ ꯀꯟꯅ ꯍꯧꯖꯤꯛꯁꯤ ꯁꯣꯁꯤꯌꯦꯜ ꯃꯦꯗꯤꯌꯥꯗ, ꯀꯗꯥꯏꯗꯅꯣ ꯇꯥꯡ 14ꯗ ꯊꯝꯕꯥꯜ ꯁꯪꯂꯦꯟ ꯍꯥꯏꯕ꯭ꯔꯥ ꯀꯩꯅꯣ, ꯃꯗꯨꯗ ꯁꯤ ꯕꯤꯔꯦꯟꯅ ꯉꯥꯡꯈꯤꯕꯁꯦ ꯍꯧꯖꯤꯛꯁꯦ ꯀꯅꯥꯒꯤ ꯆꯤꯡ ꯇꯝ ꯄꯥꯠ ꯇꯨꯔꯦꯟ ꯄꯨꯂꯞ ꯚꯥꯏꯔꯦꯜ ꯑꯣꯏꯔꯤꯕ ꯃꯗꯨꯒꯤ ꯃꯇꯥꯡꯗꯨꯗꯤ ꯈꯔ ꯁꯦꯡꯗꯣꯛ ꯁꯦꯡꯖꯤꯟ ꯇꯧꯗꯕ ꯌꯥꯗꯦ꯫ ꯕꯣꯟꯙꯨ ꯍꯥꯏꯗꯅ ꯑꯩꯅ ꯀꯧꯔꯨꯕꯗꯣ ꯃꯗꯨꯒꯤ ꯃꯇꯥꯡꯗꯨꯅꯤ ꯃꯥꯅ ꯌꯥꯝꯅ ꯍꯥꯀꯠꯆꯔꯤꯁꯦ꯫ ꯑꯗꯨꯅ ꯕꯣꯟꯙꯨꯗꯨ ꯀꯧꯍꯟꯅꯤꯡꯗ꯭ꯔꯕꯅꯤꯅ ꯑꯩ ꯃꯤꯁꯇꯔ ꯕꯤꯔꯦꯟ, ꯑꯣꯅꯔꯦꯕꯜ CM ꯑꯅ ꯑꯩ ꯍꯥꯏꯖꯒꯦ꯫ ꯍꯣꯔꯦꯟ ꯉꯥꯛꯄ ꯍꯩꯇꯕ, ꯔꯨꯜꯁ ꯑꯣꯐ ꯂꯣ ꯀꯔꯤꯅꯣ ꯈꯪꯅ ꯁꯤꯖꯤꯟꯅꯕ ꯍꯩꯇꯕ ꯁꯤꯒꯤ ꯃꯤꯁꯇꯔ ꯕꯤꯔꯦꯟꯅ ꯂꯨꯆꯤꯡꯕ ꯁꯔꯀꯥꯔ ꯑꯁꯤꯅ ꯉꯁꯤꯗꯤ ꯑꯣꯏꯔꯛꯏꯕ ꯐꯤꯕꯝ ꯑꯁꯦ ꯃꯇꯝ ꯆꯥꯅ ꯂꯥꯛꯁꯟꯗꯅ ꯀꯟꯇ꯭ꯔꯣꯜ ꯇꯧꯗꯅ ꯊꯝꯃꯒ ꯃꯁꯤꯗ ꯑꯐꯥꯎꯕ ꯁꯥꯔꯤꯕ ꯃꯌꯥꯝꯁꯦ ꯂꯣꯒꯤ ꯃꯈꯥꯗ, ꯔꯨꯜꯒꯤ ꯃꯈꯥꯗ ꯕꯨꯛ ꯇꯧꯔ ꯊꯝꯃꯝꯕ ꯃꯇꯝꯗ ꯉꯁꯤꯒꯤ ꯐꯤꯕꯝꯁꯦ ꯁꯨꯡꯊꯣꯛ ꯊꯣꯛꯅꯤꯡꯉꯥꯏ ꯂꯩꯇꯕ ꯄꯣꯠꯅꯦꯕ꯫ ꯑꯗꯨꯕꯨ ꯍꯩꯇꯕꯗꯒꯤ, ꯄꯣꯂꯤꯁꯤ ꯍꯩꯇꯕꯗꯒꯤ, ꯂꯣ ꯃꯐꯝ ꯃꯇꯝ ꯆꯥꯅ ꯁꯤꯖꯤꯟꯅꯕ ꯍꯩꯇꯕꯗꯒꯤ ꯉꯁꯤꯗꯤ ꯇꯥꯛꯇꯅ ꯇꯨꯝꯗꯅ ꯂꯣꯏꯔꯛꯏꯕꯁꯦ꯫ ꯁꯤꯒꯤ ꯃꯇꯥꯡꯁꯦ ꯅꯣꯡꯃ ꯅꯣꯡꯃꯒꯤ ꯐꯒꯗ꯭ꯔꯥ ꯐꯒꯗ꯭ꯔꯥ ꯍꯥꯏꯔꯒ ꯍꯧꯖꯤꯛ ꯆꯍꯤ 2 ꯐꯥꯖꯤꯜꯂꯛꯑꯦ, ꯊꯥ 21 ꯂꯥꯝꯁꯜꯂꯛꯑꯦ, ꯌꯦꯁ, ꯂꯥꯝꯁꯜꯂꯛꯑꯦ꯫ ꯁꯤ ꯐꯥꯎꯕꯗ ꯍꯧꯖꯤꯛ ꯑꯩꯈꯣꯏ ꯃꯤꯁꯤ ꯃꯤꯅꯥꯁꯦ ꯀꯩꯗꯧꯉꯩ ꯁꯤꯒꯅꯤ, ꯀꯩꯗꯧꯉꯩ ꯀꯗꯥꯏꯗ ꯀꯥꯞꯄꯛꯀꯅꯤ, ꯀꯗꯥꯏꯗ ꯕꯣꯝ ꯊꯥꯗꯒꯅꯤ? ꯉꯁꯤ ꯃꯅꯤꯄꯨꯔꯒꯤ ꯇꯣꯉꯥꯟ ꯍꯦꯟꯅ ꯑꯁꯤꯕꯒꯤ ꯈꯌꯥꯠꯇ ꯁꯨꯝ ꯆꯪꯁꯤꯜꯂꯛꯑꯦ꯫ ꯑꯗꯨꯅ ꯑꯩꯅ ꯃꯉꯣꯟꯗ ꯕꯣꯟꯙꯨ ꯍꯥꯏꯈꯤꯕꯁꯦ ꯀꯗꯥꯏꯗ ꯍꯥꯏꯈꯤꯕꯅꯣ ꯍꯥꯏꯕ ꯀꯥꯟꯗ, ꯍꯟꯗꯛ ꯅꯨꯃꯤꯠ ꯈꯔꯅꯤꯒꯤ ꯃꯃꯥꯡꯗ ꯍꯥꯏꯕ ꯇꯥꯔꯦ, ꯑꯣꯜ ꯏꯟꯗꯤꯌꯥꯒꯤ AICC ꯊꯧꯔꯝ ꯑꯃꯗ ꯑꯩꯈꯣꯏꯅ ꯒꯕꯔꯅꯔꯒꯤ ꯃꯅꯥꯛ ꯆꯠꯇ꯭ꯔꯤꯉꯩ ꯉꯥꯏꯍꯥꯛꯇ ꯁꯤꯒꯨꯝꯕ ꯒꯦꯗꯔꯤꯡ ꯑꯃ ꯇꯧꯔꯒ ꯑꯩꯈꯣꯏꯅ ꯏꯁꯨꯁꯤꯡ ꯑꯁꯤꯒꯤ ꯃꯇꯥꯡꯗ ꯅꯩꯅꯕꯁꯤꯗ ꯃꯍꯥꯛꯁꯦ ꯑꯩꯅ ꯆꯤꯐ ꯃꯤꯅꯤꯁꯇꯔ ꯑꯃ ꯑꯣꯏꯕꯒꯤ ꯇꯧꯐꯝ ꯊꯣꯛꯄ ꯗ꯭ꯌꯨꯇꯤ ꯇꯧꯕ ꯈꯪꯗ꯭ꯔꯦ꯫ ꯚꯥꯔꯠꯀꯤ ꯁꯪꯕꯤꯙꯥꯟꯅ, ꯀꯣꯟꯁꯇꯤꯇ꯭ꯌꯨꯁꯟꯅ ꯆꯤꯐ ꯃꯤꯅꯤꯁꯇꯔ ꯑꯃꯗ ꯄꯤꯔꯤꯕ ꯄꯋꯥꯔꯗꯣ ꯃꯗꯨ ꯃꯥ ꯁꯤꯖꯤꯟꯅꯕ ꯉꯝꯗ꯭ꯔꯦ꯫ ꯃꯅꯤꯄꯨꯔꯁꯦ ꯃꯥꯡꯕ ꯇꯥꯔꯦ, ꯃꯨꯠꯄ ꯇꯥꯔꯦ꯫ ꯅꯪ ꯆꯤꯐ ꯃꯤꯅꯤꯁꯇꯔ ꯊꯥꯗꯣꯛꯑꯣ ꯕꯣꯟꯙꯨ ꯍꯥꯏꯔꯨꯕꯅꯦ꯫ ꯍꯌꯦꯡ ꯑꯣꯏꯅꯤꯡꯉꯁꯨ ꯏꯔꯥꯡ ꯐꯔꯀꯥꯟꯗ ꯑꯃꯨꯛ ꯅꯪ ꯂꯥꯛꯑꯒ ꯑꯣꯏꯔꯣ꯫ ꯍꯧꯖꯤꯛꯇꯤ ꯅꯪꯁꯦ ꯏꯔꯥꯡꯁꯦ ꯂꯥꯛꯊꯕ ꯉꯝꯗ꯭ꯔꯕꯅꯤꯅ ꯃꯇꯝ ꯈꯔ ꯄꯣꯊꯥꯔꯣ ꯍꯥꯏꯅ ꯃꯗꯨꯗ ꯑꯩꯅ ꯕꯣꯟꯙꯨ ꯀꯧꯈꯤꯕꯅꯦꯕ꯫ ꯃꯗꯨꯒꯤ ꯕꯣꯟꯙꯨꯗꯣ, ꯃꯗꯩꯗꯨꯗ ꯑꯩꯅ ꯐꯝ ꯊꯥꯗꯣꯛꯑꯣ ꯍꯥꯏꯕ ꯑꯃ ꯏꯟꯁꯤꯜꯂꯨꯕꯗꯣ, ꯑꯗꯨꯗꯅꯦꯕ ꯃꯥꯅ ꯕꯣꯟꯙꯨ ꯍꯥꯏꯗꯅ ꯄꯟꯕꯗ ꯁ꯭ꯋꯥꯏ ꯂꯥꯎꯔꯤꯁꯦ꯫ ꯑꯗꯨꯅꯤ ꯍꯧꯖꯤꯛ ꯚꯥꯏꯔꯦꯜ ꯑꯣꯏꯔꯤꯁꯦ꯫ ꯑꯩ ꯃꯉꯣꯟꯗ ꯕꯣꯟꯙꯨ ꯀꯧꯁꯦ, ꯏꯍꯥꯟ ꯍꯥꯟꯕꯗ ꯑꯩꯁꯦ ꯃꯌꯥꯝ ꯇꯥꯝ ꯇꯔꯨꯛꯂꯛ ꯀꯥꯖꯔꯦ꯫ ꯑꯩ ꯏꯌꯥꯝꯕ ꯏꯕꯣꯕꯤꯒꯤ ꯃꯇꯨꯡ ꯏꯜꯂꯛꯄ ꯇꯥꯝ ꯃꯉꯥꯔꯛ ꯁꯨꯔꯦ꯫ ꯑꯍꯥꯟꯕꯒꯤꯗꯤ BJPꯗ ꯀꯥꯔꯛꯄꯅꯤ꯫ BJPꯗ ꯏꯍꯥꯟ ꯍꯥꯟꯅ ꯀꯥꯔꯛꯄ ꯇꯥꯝꯁꯤꯗ ꯁ꯭ꯔꯤ ꯕꯤꯔꯦꯟꯁꯦ ꯈꯕꯔꯒꯤ ꯊꯕꯛ ꯇꯧ ꯂꯩꯔꯝꯃꯦ ꯃꯥꯁꯦ꯫ ꯑꯩꯈꯣꯏꯁꯦ ꯃꯇꯝꯗꯨꯒꯤ ꯑꯩꯈꯣꯏꯒꯤ ꯊꯣꯡꯖꯨ ꯀꯦꯟꯗ꯭ꯔꯗꯒꯤ ꯀꯥꯔꯝꯕ ꯙꯅꯟꯖꯣꯏ, ꯏꯌꯥꯝꯕ ꯙꯅꯟꯖꯣꯏꯅ ꯁ꯭ꯄꯤꯀꯔ ꯑꯣꯏ꯫ ꯑꯗꯣ ꯂꯥꯏꯑꯣꯏꯈ꯭ꯔꯕ ꯑꯍꯟ ꯏꯕꯨꯡꯉꯣ ꯅꯨꯄꯥ ꯃꯆꯥꯅ ꯆꯤꯐ ꯃꯤꯅꯤꯁꯇꯔ ꯑꯣꯏꯌꯦ꯫ ꯃꯗꯨꯒꯤ ꯁꯔꯀꯥꯔꯗꯣ ꯑꯩꯈꯣꯏꯁꯨ ꯑꯍꯥꯟꯕ ꯀꯥꯔꯛꯄꯗꯨꯗ ꯑꯣꯄꯣꯖꯤꯁꯟꯗ ꯂꯩ꯫ ꯑꯗꯨꯒꯤ ꯁꯔꯀꯥꯔ ꯊꯨꯒꯥꯏꯕꯒꯤ ꯀꯦꯝ ꯇꯧꯅꯕꯗ ꯁ꯭ꯄꯤꯀꯔꯒꯤ ꯕꯪꯒ꯭ꯂꯣ ꯑꯣꯏꯔꯤꯕ ꯍꯥꯟꯅꯒꯤ ꯑꯔꯤꯕ ꯑꯦꯁꯦꯝꯕ꯭ꯂꯤꯒꯤ ꯑꯋꯥꯡ ꯊꯪꯕꯗ ꯂꯩꯕ ꯑꯗꯨꯒꯨꯝꯕ ꯕꯪꯒ꯭ꯂꯣꯗꯨꯗ ꯍꯧꯖꯤꯛꯇꯤ ꯖꯖ ꯑꯃꯒꯤ ꯑꯣꯏꯈ꯭ꯔꯦ꯫ ꯃꯗꯨꯗ ꯑꯩꯈꯣꯏꯁꯦ ꯀꯦꯝ ꯇꯧꯋꯦ꯫ ꯃꯗꯨꯒꯤ ꯀꯦꯝ ꯇꯧꯕꯗꯨꯗ ꯃꯣꯏ ꯄꯥꯎ ꯂꯧꯕ ꯂꯥꯛꯑꯦꯕ, ꯄꯥꯎꯒꯤ ꯔꯤꯄꯣꯔꯠ ꯍꯥꯏꯒꯗ꯭ꯔꯥ꯫ ꯑꯗꯨ ꯂꯥꯛꯄꯗꯨꯗ ꯑꯩ ꯃꯀꯣꯛꯀ ꯈꯔ ꯇꯥꯡꯕꯗꯨꯗ ꯇꯥꯗ ꯕꯤꯔꯦꯟ ꯑꯅ ꯀꯧꯔꯨꯔꯦꯕ꯫ ꯑꯗꯨꯗ ꯃꯥꯅ, "ꯑꯦ, ꯆꯍꯤ ꯀꯌꯥ ꯁꯨꯔꯒꯦꯅ?" ꯆꯍꯤ ꯍꯪꯅꯔꯦ꯫ ꯑꯗꯨ ꯆꯍꯤ ꯌꯥꯝꯅ ꯍꯟꯅꯕ ꯅꯠꯇꯦ, ꯀꯟꯇꯦꯝꯄꯔꯔꯤꯅꯤ꯫ ꯑꯗꯨꯅ ꯚꯥꯏ ꯕꯣꯟꯙꯨꯅ ꯑꯗꯨꯝ ꯀꯧꯅꯁꯤ, ꯃꯤꯡ ꯀꯧꯅꯁꯤ, ꯀꯩꯁꯨ ꯀꯥꯏꯗꯦ ꯍꯥꯏꯕꯗꯨꯗ, "ꯑꯦ, ꯑꯗꯨꯗꯤ ꯚꯥꯏ, ꯚꯥꯏ ꯕꯣꯟꯙꯨꯒ" ꯍꯥꯏꯅ ꯑꯗꯨꯗ ꯕꯣꯟꯙꯨ ꯍꯥꯏꯈꯤꯕꯅꯦꯕ ꯑꯩꯅ꯫ ꯕꯣꯟꯙꯨꯒ ꯍꯥꯏꯁꯦ ꯐꯖꯈ꯭ꯔꯕ ꯃꯤꯡꯒꯧꯅꯤꯅꯦ, ꯂꯦꯝꯈ꯭ꯔꯕ꯫ ꯑꯗꯨꯅ ꯁꯤꯒꯨꯝꯕ ꯕꯣꯟꯙꯨꯗꯣ ꯌꯥꯝ ꯅꯨꯡꯁꯤꯕꯒꯤ ꯃꯤꯡꯒꯧꯅꯦꯕ, ꯑꯍꯜ ꯂꯃꯟꯁꯤꯡꯅꯁꯨ ꯍꯥꯏꯌꯦꯕ꯫ ꯑꯗꯣ ꯁꯨꯝ ꯃꯥꯁꯨ ꯀꯗꯥꯏꯗꯩꯅꯣ 2002ꯒꯤ ꯏꯂꯦꯛꯁꯟꯗ ꯑꯩꯈꯣꯏꯒꯤ ꯃꯤꯗ ꯇꯥꯔꯝ ꯄꯣꯜ ꯍꯥꯏꯇꯥꯔꯦ, ꯃꯔꯛꯀꯤ ꯑꯣꯏꯕ ꯗꯤꯖꯣꯜꯕ ꯇꯧꯈꯤꯕꯗꯨ ꯚꯣꯠꯇꯨꯗ ꯀꯥꯔꯛꯇꯅ DRPPꯗꯒꯤ ꯁꯤꯡꯖꯪ ꯄꯥꯏꯔꯒ ꯃꯅꯤꯄꯨꯔ ꯀꯟꯗꯣꯔꯤꯃꯦꯅ ꯁꯍꯤꯗ ꯃꯤꯅꯥꯔ ꯃꯈꯣꯡꯗ ꯁꯤꯡꯖꯪ ꯄꯥꯏꯗꯅ ꯋꯥꯁꯛꯇꯅ ꯀꯅꯥꯒꯤ ꯏꯃꯥ ꯏꯄꯦꯝꯃ ꯃꯗꯨꯗꯗꯤ ꯀꯟꯗ ꯀꯜꯂꯗꯧꯕ ꯑꯣꯏꯅꯤꯡꯉꯤ꯫ ꯌꯥꯝꯅ ꯊꯃꯣꯏ ꯁꯦꯡꯕꯁꯨ ꯃꯥꯜꯂꯦꯕ ꯃꯌꯥꯝ ꯃꯃꯥꯡꯗ ꯋꯥꯁꯛꯇꯅ꯫ ꯑꯗꯨꯅ ꯑꯩꯈꯣꯏꯒꯤ ꯇꯥꯃꯣ ꯏꯕꯣꯕꯤꯒꯤ ꯃꯈꯥꯗ ꯑꯃꯨꯛ ꯃꯥꯗꯤ DRPPꯗ ꯀꯥꯔꯒ ꯀꯣꯡꯒ꯭ꯔꯦꯁꯇ ꯆꯦꯟꯁꯤꯜꯂꯛꯈꯤꯕꯅꯦꯕ꯫ ꯃꯇꯝꯗꯨꯗꯗꯤ 10 ꯁꯦꯗꯨꯜ ꯂꯩꯇ꯭ꯔꯤ, ꯑꯃ ꯑꯃ ꯂꯩꯇ꯭ꯔꯤ꯫ ꯇꯧꯗꯅ ꯇꯧꯕꯗꯒꯤ ꯁꯨꯝ ꯚꯥꯏ ꯚꯥꯏ ꯕꯣꯟꯙꯨ ꯕꯣꯟꯙꯨ ꯇꯧꯅꯕꯗꯨꯗ ꯁꯨꯝ ꯍꯧꯖꯤꯛꯁꯨ ꯅꯨꯡꯁꯤꯗꯅ ꯑꯩ ꯍꯥꯟꯅ ꯇꯤꯟꯅꯔꯝꯕꯅꯤꯅ ꯕꯣꯟꯙꯨ ꯍꯥꯏꯗꯅ ꯑꯩ ꯀꯧꯈꯤꯕꯅꯤ꯫ ꯑꯗꯨꯅ Honourable Chief Minister Mister Biren, ꯑꯗꯣꯝꯅ ꯕꯣꯟꯙꯨ ꯀꯧꯍꯟꯅꯤꯡꯗ꯭ꯔꯕꯅꯤꯅ ꯁꯨꯡꯀꯧ ꯀꯧꯔꯔꯣꯏ, ꯃꯤꯁꯇꯔ ꯕꯤꯔꯦꯟ ꯍꯥꯏꯅ ꯑꯩ ꯀꯧꯖꯔꯒꯦ꯫ ꯋꯥ ꯉꯥꯡꯕꯁꯨ ꯁꯤꯗ ꯑꯩ ꯃꯦꯟꯁꯟ ꯇꯧꯖꯔꯒꯦ꯫ ꯁꯨꯒꯅꯨ ꯀꯦꯟꯗ꯭ꯔꯒꯤ ꯃꯇꯥꯡꯗ ꯀꯔꯝ ꯍꯥꯏꯅ ꯍꯥꯏ ꯃꯥꯅ? ꯀꯨꯀꯤꯅ ꯃꯩ ꯊꯥꯔꯒ ꯇꯥꯜꯂꯛꯄꯗꯒꯤ ꯆꯦꯜꯂꯛꯈ꯭ꯔꯕ ꯍꯥꯏꯌꯦꯕ ꯑꯩꯁꯦ꯫ ꯑꯗꯨꯒ ꯁꯨꯒꯅꯨ ꯀꯦꯟꯗ꯭ꯔ ꯍꯨꯟꯗꯣꯛꯑꯝꯃꯒ ꯆꯦꯜꯂꯛꯑꯒ ꯏꯝꯐꯥꯜꯁꯤꯗ ꯂꯥꯛꯑꯒ ꯑꯩꯒꯨꯝꯕ ꯑꯃꯗ ꯕꯣꯟꯙꯨꯒ ꯍꯥꯏꯗꯅ꯫ ꯑꯗꯨꯒ ꯋꯥ ꯉꯥꯡꯗ꯭ꯔꯤꯉꯩꯗ ꯃꯨꯟꯅ ꯈꯜꯂꯨ꯫ ꯑꯩꯅ ꯑꯣꯏꯔꯤꯕ ꯐꯝ ꯆꯤꯐ ꯃꯤꯅꯤꯁꯇꯔꯁꯦ, ꯁꯦ, ꯂꯥꯏꯕꯛꯁꯤꯅ ꯇꯝꯗꯅ ꯑꯣꯏꯔꯤꯃꯤ ꯀꯥꯏꯅ ꯃꯔꯥꯏꯕꯛꯇꯒ ꯄꯥꯛ ꯄꯥꯛ ꯊꯥꯏꯌꯦꯕ꯫ ꯌꯦꯡꯕꯤꯌꯣꯕ, ꯚꯥꯏꯔꯦꯜ ꯑꯣꯏꯔꯤꯗꯣ꯫ ꯑꯩꯅ ꯀꯜꯂꯛꯄꯗꯒꯤ, "ꯀꯜꯂꯛꯀꯅꯨ, ꯁꯦ ꯑꯩꯒꯤ ꯂꯥꯏꯕꯛꯅ ꯇꯝꯕꯁꯤ ꯅꯪ ꯀꯜꯂꯛꯀꯅꯨ"ꯒ ꯍꯥꯏꯕꯒꯨꯝꯕ꯫ ꯑꯩ ꯀꯜꯂꯛꯄꯒꯤ ꯍꯥꯏꯕ ꯅꯠꯇꯦ, ꯃꯉꯣꯟꯗ ꯀꯜꯂꯛꯅꯤꯡꯉꯥꯏꯁꯨ ꯂꯩꯇꯦ꯫ ꯌꯥꯝꯅ ꯀꯤꯅꯤꯡꯉꯥꯏ ꯑꯣꯏꯕ ꯋꯥꯔꯤ ꯂꯥꯏꯔꯤꯛꯇ ꯑꯩꯈꯣꯏꯅ ꯇꯥꯈꯤꯕ ꯆꯍꯤ 7 ꯈꯨꯟꯇꯥꯛꯄ ꯍꯥꯏꯕ, ꯃꯗꯨꯒꯤ ꯂꯥꯟꯗꯨꯗꯒꯤ ꯍꯦꯟꯅ ꯁꯥꯊꯤꯕ ꯑꯃ ꯑꯣꯏꯔꯤꯕ, ꯍꯧꯖꯤꯛ ꯍꯧꯖꯤꯛꯁꯨ ꯂꯣꯏꯁꯤꯟꯅꯅꯕꯒꯤ ꯁꯝꯅꯥ ꯑꯃꯒꯤ ꯃꯃꯤ ꯎꯕ ꯐꯪꯗ꯭ꯔꯤꯕ ꯁꯤꯒꯤ ꯍꯧꯔꯛꯄ ꯂꯥꯟꯁꯦ, ꯅꯣꯡꯃꯗꯤ ꯆꯤꯐ ꯃꯤꯅꯤꯁꯇꯔꯁꯤꯅ ꯁꯣꯏꯗꯅ ꯗꯕꯜ ꯏꯟꯖꯤꯟ ꯁꯔꯀꯥꯔꯅꯤ, ꯗꯤꯜꯂꯤꯗ ꯂꯩꯔꯤꯕꯁꯨ BJP ꯁꯔꯀꯥꯔ, ꯃꯅꯤꯄꯨꯔꯁꯨ BJP ꯁꯔꯀꯥꯔ, ꯁꯣꯏꯗꯅ ꯂꯣꯏꯁꯤꯟꯒꯅꯤꯀꯣ, ꯂꯣꯏꯁꯤꯟꯒꯅꯤꯀꯣꯅ ꯉꯥꯏꯗꯅ ꯉꯥꯏꯗꯅ ꯂꯥꯛꯄ, ꯀꯔꯤ ꯄ꯭ꯔꯥꯏꯝ ꯃꯤꯅꯤꯁꯇꯔ ꯎꯅꯕꯤꯔꯒ ꯋꯥꯔꯣꯏꯁꯤꯟ ꯄꯨꯔꯛꯅꯕ ꯑꯣꯄꯣꯖꯤꯁꯟ ꯇꯧꯔꯕ, ꯗ꯭ꯔꯣꯟ ꯕꯣꯝꯕꯤꯡ ꯇꯧꯗꯅ ꯃꯧ ꯅꯍꯥ ꯑꯃ ꯁꯤꯔꯕ, ꯑꯉꯥꯡ ꯁꯣꯛꯑꯕ, ꯃꯤꯁꯥꯏꯜ ꯀꯥꯞꯄꯛꯇꯅ ꯑꯍꯜ ꯑꯣꯏꯔꯕ ꯆꯍꯤ 1 ꯑꯔꯥꯡꯐꯝ ꯐꯝꯕ ꯑꯃ ꯁꯤꯔꯕ, ꯃꯤꯁꯥꯏꯜꯅ ꯄꯥꯟꯗꯅ꯫ ꯃꯇꯝꯗꯨꯗ ꯚꯥꯔꯠꯀꯤ ꯑꯗꯨꯒꯨꯝꯕ ꯍꯣꯝ ꯃꯤꯅꯤꯁꯇꯔꯗ, ꯄ꯭ꯔꯥꯏꯝ ꯃꯤꯅꯤꯁꯇꯔꯗ ꯆꯠꯂꯒ ꯈꯣꯡ ꯊꯤꯟꯗꯅ ꯃꯁꯤ ꯁꯤ ꯌꯧꯔꯕ ꯐꯥꯎꯕꯗ ꯇꯧꯕꯤꯗ꯭ꯔꯤꯁꯤ ꯀꯔꯤꯅꯣ ꯍꯥꯏꯗꯅ ꯇꯛꯅꯔꯨꯒꯗ꯭ꯔꯥ ꯍꯥꯏꯔꯒ ꯒꯕꯔꯅꯔꯗ ꯆꯠꯂꯦ ꯍꯥꯏꯔꯒ ꯌꯨꯅꯤꯐꯥꯏ ꯀꯃꯥꯟꯒꯤ ꯆꯤꯌꯥꯔꯃꯦꯟ ꯍꯟꯖꯤꯜꯍꯟꯕꯤꯌꯨ ꯅꯠꯇ꯭ꯔꯒꯗꯤ ꯔꯤꯖꯥꯏꯟ ꯇꯧꯔꯅꯤ ꯍꯥꯏꯗꯅ ꯗ꯭ꯔꯃꯥ ꯇꯧꯈꯤꯕ꯫ ꯁꯣꯝꯗꯅ ꯅꯣꯡꯃ ꯅꯣꯡꯃꯒꯤ ꯃꯤ ꯁꯤꯕꯒꯤ ꯃꯤꯀꯞ ꯃꯤꯔꯥꯎꯈꯣꯟ꯫ ꯑꯗꯨꯒꯤ ꯑꯃꯨꯛ ꯇꯨꯃꯤꯟꯅ ꯂꯩꯈ꯭ꯔꯦ꯫ ꯍꯟꯗꯛ ꯏꯀꯨꯏ ꯀꯨꯏꯗꯅ ꯆꯍꯤ ꯂꯣꯏꯔꯝꯗꯥꯏ ꯅꯕꯦꯝꯕꯔꯒꯤ ꯇꯥꯡ 11ꯗ ꯖꯤꯔꯤꯗ ꯑꯉꯥꯡ ꯑꯍꯨꯝ, ꯊꯥ 8 ꯁꯨꯕ ꯑꯉꯥꯡ ꯃꯆꯥ ꯑꯃ ꯌꯥꯎꯅ ꯅꯨꯄꯤ ꯏꯃꯥ ꯏꯕꯦꯜ, ꯏꯆꯦ ꯏꯆꯜ ꯃꯣꯏ ꯑꯍꯨꯝ, ꯄꯨꯟꯅ ꯃꯤ ꯇꯔꯨꯛ, ꯑꯗꯨꯒꯨꯝꯕ ꯁꯨꯗ ꯂꯩꯕ ꯑꯟꯗꯔꯒ꯭ꯔꯥꯎꯟ ꯃꯤꯂꯤꯇꯦꯟꯠꯁꯤꯡ ꯑꯗꯨꯅ ꯂꯥꯟꯐꯥ ꯑꯣꯏꯅ ꯐꯥꯔꯒ ꯌꯥꯝꯅ ꯃꯤꯅꯨꯡꯁꯤ ꯂꯩꯇꯅ ꯍꯥꯠꯄ, ꯆꯍꯤ 8ꯗ ꯉꯥꯏꯔꯤꯕ ꯅꯨꯄꯤ ꯃꯆꯥ ꯑꯃ ꯌꯥꯎꯕꯗꯣ, ꯃꯗꯨꯗ ꯒꯦꯡ ꯔꯦꯞ ꯇꯧꯔꯒ ꯍꯥꯠꯈꯤꯕꯒꯤ ꯃꯗꯨꯗ ꯉꯥꯡꯅꯈꯤꯕ ꯋꯥꯊꯣꯛ ꯃꯌꯥꯝ꯫ ꯑꯗꯨꯒꯤ ꯃꯇꯨꯡ ꯏꯀꯨꯏ ꯀꯨꯏꯗꯅ ꯗꯤꯁꯦꯝꯕꯔ ꯊꯥ ꯆꯪꯉꯛꯄꯗ ꯀꯃꯜ ꯕꯥꯕꯨꯅ 57 ꯃꯥꯎꯟꯇꯦꯟ ꯗꯤꯕꯤꯖꯟ ꯂꯩꯃꯈꯣꯡꯗ ꯂꯩꯕ ꯑꯗꯨꯒꯨꯝꯕ ꯑꯥꯔꯃꯤ ꯀꯦꯝꯗꯒꯤ ꯊꯕꯛ ꯁꯨꯕ ꯄꯥꯟꯅꯕ ꯆꯪꯈꯤꯕꯗ ꯅꯨꯡꯊꯤꯟ ꯄꯣꯕꯣꯞꯇ ꯍꯧꯖꯤꯛ ꯐꯥꯎꯕ ꯐꯪꯗꯗꯅ ꯂꯩꯔꯤꯕ ꯁꯤꯒꯨꯝꯕ ꯋꯥꯊꯣꯛ ꯃꯌꯥꯝꯁꯤꯒꯤ ꯃꯅꯨꯡꯗ ꯆꯤꯐ ꯃꯤꯅꯤꯁꯇꯔ ꯑꯃ ꯑꯣꯏꯅ ꯊꯧꯅꯥ ꯐꯅ ꯃꯁꯤ ꯊꯦꯡꯅꯕꯤꯔꯛꯀꯗ꯭ꯔꯥ ꯍꯥꯏꯗꯅ ꯉꯥꯏꯔꯦ ꯍꯥꯏꯔꯒ ꯀꯔꯤ ꯍꯥꯏ? ꯕꯤꯖꯣꯏ ꯗꯤꯕꯁ ꯄꯥꯂꯟ, ꯍꯟꯗꯛꯀꯤ ꯂꯣꯏꯈꯤꯕ ꯆꯍꯤ ꯂꯣꯏꯔꯛꯄ ꯗꯤꯁꯦꯝꯕꯔ ꯊꯥꯒꯤ ꯇꯥꯡ 12ꯔ 3ꯔ ꯑꯗꯨꯗ ꯀꯔꯤ ꯍꯥꯏ? ꯏꯟꯇꯦꯂꯤꯖꯦꯟꯁꯅ ꯊꯥ 15 ꯁꯨꯔꯦ ꯄꯥꯎ ꯄꯤꯔꯛꯇꯕ, ꯁꯥꯏꯕꯔ ꯀ꯭ꯔꯥꯏꯝ ꯐꯦꯜ ꯑꯣꯏꯔꯦ꯫ ꯁꯣꯝꯗ ꯑꯃꯨꯛꯇꯪꯗꯤ ꯇꯧꯔꯛꯈꯤꯅꯤꯀꯣ, ꯇꯧꯔꯛꯈꯤꯅꯤꯀꯣ, ꯁꯣꯏꯗꯅ ꯃꯅꯤꯄꯨꯔꯒꯤꯗꯃꯛꯇ ꯃꯥ ꯇꯧꯔꯛꯈꯤꯅꯤꯀꯣ, ꯆꯤꯐ ꯃꯤꯅꯤꯁꯇꯔꯅꯤꯀꯣ ꯍꯥꯏꯗꯅ ꯉꯥꯡꯅꯔꯕꯁꯨ ꯂꯥꯎꯅꯔꯕꯁꯨ ꯉꯥꯏꯗꯅ ꯂꯩꯕꯗꯣ, ꯅꯨꯄꯤ ꯑꯍꯨꯝ, ꯑꯉꯥꯡ ꯑꯍꯨꯝ ꯁꯤꯈꯤꯕꯒꯤ ꯅꯤꯡꯉꯝꯗꯕꯒꯤ ꯆꯩꯅꯥ ꯃꯔꯛꯇꯨꯗ ꯅꯨꯡꯊꯤꯟ ꯄꯣꯕꯣꯞꯇ ꯑꯥꯔꯃꯤ ꯀꯦꯝꯗ ꯑꯩꯈꯣꯏꯕꯨ ꯉꯥꯛꯀꯅꯤ ꯍꯥꯏꯗꯨꯅ ꯂꯩꯔꯤꯕ ꯑꯗꯨꯒꯨꯝꯕ ꯑꯥꯔꯃꯤ ꯀꯦꯝꯗ ꯅꯨꯡꯊꯤꯟ ꯄꯣꯕꯣꯞꯇ ꯆꯪꯈꯤꯕ ꯀꯃꯜ ꯕꯥꯕꯨ ꯃꯥꯡꯈꯤꯕꯒꯤ ꯑꯗꯨꯒꯨꯝꯕ ꯅꯤꯛ ꯅꯤꯛ ꯂꯥꯎꯔꯕ ꯑꯗꯨꯒꯨꯝꯕ ꯃꯇꯝꯗꯨꯗ ꯁꯥꯏꯕꯔ ꯀ꯭ꯔꯥꯏꯝ ꯐꯦꯜ ꯑꯣꯏꯔꯦ, ꯏꯟꯇꯦꯂꯤꯖꯦꯟꯁ ꯗꯤꯄꯥꯔꯠꯃꯦꯟꯅ ꯄꯥꯎ ꯄꯤꯔꯛꯇꯕ ꯊꯥ 15 ꯐꯥꯔꯦ ꯍꯥꯏꯗꯅ ꯃꯅꯤꯄꯨꯔꯒꯤ ꯄ꯭ꯔꯖꯥꯗ ꯀꯝꯄ꯭ꯂꯦꯟ ꯇꯧꯔꯒ ꯈꯥꯡꯕ ꯉꯝꯕ ꯆꯤꯐ ꯃꯤꯅꯤꯁꯇꯔꯁꯤꯕꯨ ꯇꯣꯛꯑꯣ ꯍꯥꯏꯗ꯭ꯔꯗꯤ ꯅꯪ ꯑꯣꯏꯌꯨ ꯍꯥꯏꯒꯗ꯭ꯔꯣ ꯄ꯭ꯔꯖꯥꯁꯤꯡ? ꯑꯗꯨꯗꯅꯦ ꯑꯩꯅ ꯆꯤꯐ ꯃꯤꯅꯤꯁꯇꯔ ꯇꯣꯛꯑꯣ, ꯕꯣꯟꯙꯨ, ꯂꯩꯄꯥꯛ ꯂꯣꯏꯕ ꯇꯥꯔꯦ, ꯍꯌꯦꯡ ꯄꯤꯁ ꯂꯥꯛꯑꯀꯥꯟꯗ ꯑꯃꯨꯛ ꯑꯣꯏꯌꯣꯅ ꯍꯥꯏꯕꯗꯨꯅꯦꯕ꯫ ꯃꯨꯟꯅ ꯈꯜꯂꯒ ꯍꯥꯏꯔꯤꯕꯅꯤ ꯃꯤꯁꯇꯔ ꯕꯤꯔꯦꯟ, ꯃꯨꯟꯅ ꯇꯥꯎ꯫ ꯁꯦꯝꯖꯤꯟ ꯁꯥꯖꯤꯜꯂꯒ ꯍꯥꯏꯈꯤꯕ ꯅꯠꯇꯦ꯫ ꯀꯔꯤꯒꯤ ꯀꯜꯍꯧꯅꯤ? ꯃꯌꯥꯝ ꯇꯥꯕꯤꯕ꯭ꯔꯥ ꯇꯥꯕꯤꯗꯕ꯭ꯔꯥ? ꯑꯩ ꯊꯥ ꯈꯔꯒꯤ ꯃꯃꯥꯡꯗ ꯀꯨꯝꯕꯤꯗ ꯑꯣꯅꯔꯦꯕꯜ MP ꯕꯤꯃꯣꯜꯒ ꯑꯩꯒ, ꯑꯩꯒꯤ ꯏꯅꯥꯎ ꯂꯣꯀꯦꯁꯣꯔꯒ ꯑꯩꯈꯣꯏ ꯗꯤꯁꯄ꯭ꯂꯦꯁ ꯄꯥꯔꯁꯟꯁꯤꯡꯒꯤ ꯀꯨꯝꯕꯤꯒꯤ ꯑꯩꯈꯣꯏꯒꯤ ꯀꯦꯟꯗꯤꯗꯦꯠ ꯑꯣꯏꯈꯤꯕ ꯔꯣꯃꯦꯟ ꯍꯥꯏꯕ, ꯔꯣꯃꯦꯁ ꯍꯥꯏꯕ ꯏꯅꯥꯎ ꯑꯃꯒ ꯑꯩꯈꯣꯏ ꯆꯠꯃꯤꯟꯅꯕꯗ ꯑꯩ ꯃꯌꯥꯝꯗꯨ ꯋꯥ ꯉꯥꯡꯕꯗ ꯍꯥꯏꯈ꯭ꯔꯦꯕ꯫ ꯃꯥꯅꯗꯤ ꯑꯩꯕꯨ ꯀꯜꯂꯛꯀꯅꯨ, ꯀꯜꯂꯛꯇꯅ ꯍꯥꯏꯔꯤꯕꯅꯤ ꯀꯥꯏ꯫ ꯕꯤꯔꯦꯟꯕꯨ ꯀꯔꯤꯗ ꯌꯦꯡꯉꯒ ꯀꯜꯂꯛꯀꯗꯧꯔꯤꯕꯅꯣ, ꯄ꯭ꯔꯖꯥꯁꯤꯡ? ꯃꯤꯑꯣꯏ ꯃꯄꯣꯛꯇ ꯄꯣꯛꯄ ꯑꯩꯈꯣꯏꯁꯦ ꯃꯊꯪꯒꯤ ꯃꯄꯣꯛ ꯍꯥꯏꯅꯩꯌꯦꯕ꯫ ꯀꯔꯤꯒꯨꯝꯕ ꯃꯊꯪꯒꯤ ꯃꯄꯣꯛꯇꯨꯅ ꯂꯩꯔꯝꯗꯅ ꯑꯩꯁꯦ ꯑꯃꯨꯛ ꯍꯟꯅ ꯅꯪꯁꯦ ꯃꯊꯪꯒꯤ ꯃꯄꯣꯛꯇ ꯃꯤ ꯑꯣꯏꯅ ꯄꯣꯛꯍꯟꯒꯅꯤ, ꯇꯧꯕꯇꯕꯨ ꯕꯤꯔꯦꯟ ꯑꯣꯏꯅ ꯄꯣꯛꯍꯟꯒꯅꯤ ꯍꯥꯏꯔꯕ, ꯑꯩ ꯏꯁꯣꯔ ꯏꯕꯨꯡꯉꯣ, ꯃꯄꯣꯛ ꯈꯨꯗꯤꯡꯃꯛꯇ ꯑꯩ ꯃꯤ ꯑꯣꯏꯅ ꯄꯣꯛꯄꯤꯔꯅꯨ, ꯁꯤꯅꯦꯕ ꯑꯩꯅ ꯍꯥꯏꯈꯤꯁꯦ꯫ ꯁꯤ ꯀꯜꯂꯛꯄꯒꯤ ꯍꯥꯏꯈꯤꯕ꯭ꯔꯥ ꯍꯥꯏꯕ ꯁꯤ ꯒ꯭ꯌꯥꯟ ꯇꯥꯎꯑꯣꯕ꯫ ꯂꯣꯏꯔꯦ ꯀꯩꯅꯣ꯫ ꯃꯅꯤꯄꯨꯔꯒꯤ ꯀꯔꯝꯕ ꯏꯇꯤꯍꯥꯁꯅ ꯃꯥꯕꯨ ꯉꯥꯛꯄꯤꯒꯗꯧꯔꯤꯕꯅꯣꯕ? ꯃꯤꯄꯨꯝ ꯍꯨꯞꯅ ꯀꯜꯂꯛꯅꯔꯤꯕ ꯌꯦꯡꯉꯤꯕ ꯑꯗꯨꯒꯨꯝꯕ ꯃꯩꯇꯩꯁꯤꯡꯒꯤ ꯐꯦꯁꯇꯤꯚꯦꯜꯗ 2003ꯒꯤ ꯆꯍꯤꯗꯨꯒꯤ ꯅꯕꯦꯝꯕꯔꯒꯤ ꯅꯤꯉꯣꯜ ꯆꯥꯛꯀꯧꯕꯒꯤ ꯑꯗꯨꯒꯨꯝꯕ ꯐꯦꯁꯇꯤꯚꯦꯜꯗꯣ ꯃꯩꯇꯩ ꯑꯣꯏꯕꯤ ꯏꯆꯦ ꯏꯆꯜ ꯏꯃꯥ ꯏꯕꯦꯜꯁꯤꯡꯅ ꯃꯄꯥꯝꯗ ꯃꯕꯨꯡ ꯃꯧꯄ꯭ꯋꯥ ꯃꯃꯥ ꯃꯄꯥꯒ ꯐꯝꯃꯤꯟꯅꯔꯒ ꯆꯍꯤ ꯑꯃꯒꯤ ꯃꯅꯨꯡꯗ ꯆꯥꯛ ꯍꯥꯎꯕ ꯍꯥꯎꯇꯕ ꯆꯥꯃꯤꯟꯅꯔꯒ ꯑꯋꯥ ꯅꯨꯡꯉꯥꯏ ꯋꯥꯔꯤ ꯁꯥꯟꯅꯗꯅ ꯄꯨꯟꯁꯤꯒꯤ ꯃꯍꯥꯎ ꯊꯣꯛꯅ ꯍꯤꯡꯕꯗꯣ, ꯃꯗꯨ ꯆꯠꯄꯒꯤ ꯃꯍꯨꯠꯇ ꯐꯤꯃꯨ ꯁꯦꯠꯂꯒ ꯂꯝꯕꯤꯒꯤ ꯁꯣꯔꯣꯛꯇ ꯆꯔꯥ ꯍꯦꯜꯂꯒ ꯐꯝꯍꯟꯈꯤꯕ ꯂꯤꯗꯔ ꯅꯪꯕꯨ ꯏꯇꯤꯍꯥꯁꯅ ꯉꯥꯛꯄꯤꯒꯗ꯭ꯔꯣ? ꯉꯥꯛꯄꯤꯔꯔꯣꯏꯗꯕ ꯑꯗꯨꯒꯨꯝꯕ ꯃꯤꯕꯨ ꯑꯩꯅ ꯀꯜꯂꯛꯀꯗ꯭ꯔꯣ? ꯑꯩꯕꯨ ꯑꯄꯪꯕ꯭ꯔꯣ? ꯃꯤꯡ ꯑꯣꯟꯊꯣꯛꯄ ꯌꯥꯎꯔꯦꯅꯦ, ꯏꯄꯥ ꯏꯄꯜ ꯏꯃꯥ ꯏꯕꯦꯟꯁꯤꯡ, ꯕꯤꯔꯦꯟ ꯀꯧꯖꯔꯔꯣꯏ ꯍꯥꯏꯗ꯭ꯔꯥ? ꯉꯥꯡꯈꯤꯕ ꯋꯥ ꯋꯤꯗ꯭ꯔꯣ ꯇꯧꯈ꯭ꯔꯕꯅꯤ, ꯀꯥꯎꯕꯤꯒꯅꯣꯕ꯫ ꯑꯩ ꯅꯤꯡꯁꯤꯡꯒꯦꯕ ꯉꯁꯤ꯫ ꯃꯌꯥꯝ, ꯇꯥꯡ 3, 2023ꯒꯤ ꯅꯨꯃꯤꯗꯥꯡ ꯋꯥꯏꯔꯝ ꯂꯥꯟ ꯍꯧꯔꯛꯄ ꯃꯇꯝ, ꯂꯥꯟꯁꯤ ꯏꯔꯥꯡ ꯍꯧꯔꯛꯄ ꯃꯇꯝ ꯍꯥꯏꯕ ꯇꯥꯔꯦ꯫ ꯃꯇꯝꯗꯨꯗ ꯃꯣꯏꯔꯥꯡ ꯄꯨꯂꯤꯁ ꯁ꯭ꯇꯦꯁꯟꯗ ꯄꯣꯁꯇꯤꯡ ꯇꯥꯔꯒ ꯂꯩꯕ ꯀꯨꯀꯤ ꯖꯧꯒꯤ ꯃꯤꯑꯣꯏ ꯑꯃ, ꯑꯩ ꯃꯃꯤꯡ ꯃꯊꯥꯗꯣ ꯍꯥꯏꯖꯔꯔꯣꯏ, ꯃꯉꯣꯟꯗ, ꯃꯥꯒꯤ ꯔꯦꯡꯁꯦ SIꯅꯤ, ꯁꯕ ꯏꯟꯁꯄꯦꯛꯇꯔ꯫ ꯃꯉꯣꯟꯗ ꯑꯣꯊꯣꯔꯥꯏꯁ ꯇꯧꯕ ꯈꯨꯠꯂꯥꯏꯗꯣ, ꯒꯣꯔꯃꯦꯟꯅ ꯄꯤꯕꯗꯣ, ꯈꯨꯠꯂꯥꯏꯗꯨ ꯄꯨꯔꯒ ꯃꯥꯁꯦ ꯇꯥꯡ 4ꯒꯤ ꯅꯣꯡꯉꯥꯜꯂꯝꯗꯥꯏꯗ ꯆꯦꯟꯈ꯭ꯔꯕ ꯆꯨꯔꯆꯥꯟꯄꯨꯔꯗ꯫ ꯍꯜꯂꯛꯈꯤꯗ꯭ꯔꯕ꯫ ꯑꯗꯨꯒꯨꯝꯕ ꯀꯨꯀꯤꯖꯧꯒꯤ ꯃꯣꯏꯔꯥꯡ ꯄꯨꯂꯤꯁ ꯁ꯭ꯇꯦꯁꯟꯗ ꯇꯥꯔꯝꯕ SI ꯑꯣꯏꯔꯝꯕꯗꯨꯅ ꯃꯁꯥꯗ ꯑꯣꯊꯣꯔꯥꯏꯁ ꯇꯧꯕ, ꯏꯁꯨ ꯇꯧꯕ ꯈꯨꯠꯂꯥꯏꯗꯣ ꯏꯔꯥꯡꯁꯤꯅ ꯃꯔꯝ ꯑꯣꯏꯔꯒ ꯆꯦꯟꯈ꯭ꯔꯒ ꯅꯔꯥꯟ ꯁꯦꯅꯥꯒꯤ ꯃꯅꯤꯡ ꯅꯣꯡꯆꯨꯞ ꯊꯪꯕ ꯑꯁꯣꯝꯗ ꯂꯩꯕ ꯆꯨꯔꯆꯥꯟꯄꯨꯔ ꯗꯤꯁꯇ꯭ꯔꯤꯛꯀꯤ ꯍꯦꯡꯂꯦꯞ ꯀꯦꯟꯗ꯭ꯔꯒꯤ ꯑꯦꯔꯤꯌꯥ ꯃꯗꯨꯗ ꯕꯪꯀꯔ ꯁꯦꯝꯃꯒ ꯅꯔꯥꯟ ꯁꯦꯅꯥꯔꯣꯝꯗ ꯃꯩꯇꯩ ꯍꯥꯠꯅꯅꯕ ꯅꯣꯡꯃꯩ ꯀꯥꯞꯄꯛꯄꯗ ꯌꯥꯎꯕ ꯑꯗꯨꯒꯨꯝꯕ SI ꯑꯃ ꯃꯔꯥꯏꯕꯛ ꯊꯤꯗꯅ ꯃꯅꯤꯄꯨꯔ ꯀꯟꯅꯅꯕ ꯆꯣꯡꯊꯣꯔꯛꯏꯕ, ꯊꯋꯥꯏ ꯈꯨꯕꯥꯛꯇ ꯍꯥꯞꯇꯨꯅ ꯆꯣꯡꯊꯣꯔꯛꯏꯕ ꯏꯆꯥ ꯏꯅꯥꯎꯁꯤꯡꯅ ꯍꯜꯂꯒ ꯃꯗꯨ ꯀꯥꯞꯄꯗ ꯃꯔꯥꯏꯕꯛ ꯊꯤꯗꯅ ꯄꯥꯜꯂꯒ SI ꯑꯃ ꯁꯤꯈꯤꯑꯕ꯫ ꯃꯗꯨꯒꯤ SIꯗꯣ ꯁ꯭ꯔꯤ ꯕꯤꯔꯦꯟꯅ ꯑꯦꯛꯁ ꯒ꯭ꯔꯦꯁꯤꯌꯥ ꯂꯨꯄꯥ ꯂꯥꯈ 10 ꯄꯤꯈꯤꯑꯕ꯫ ꯃꯗꯨ ꯁꯤꯕ ꯃꯇꯝꯗ ꯃꯅꯤꯄꯨꯔꯒꯤ ꯃꯐꯝ ꯃꯐꯝ ꯈꯨꯗꯤꯡꯃꯛꯇ ꯙꯔꯅꯥ ꯐꯝꯗꯅ ꯁꯣꯁꯤꯌꯦꯜ ꯃꯦꯗꯤꯌꯥꯒꯤ ꯈꯨꯠꯊꯥꯡꯗ ꯃꯌꯥꯝ ꯚꯥꯏꯔꯦꯜ ꯑꯣꯏꯈꯤꯕꯅꯦꯕ꯫ ꯃꯩꯇꯩ ꯍꯥꯠꯅꯅꯕ ꯑꯗꯨꯒꯨꯝꯕ ꯀꯩꯅꯣ ꯀꯦꯝꯗꯨꯗ ꯂꯩꯕ ꯀꯨꯀꯤ SIꯗꯣ ꯃꯗꯨꯒꯤ ꯁꯤꯕ ꯃꯇꯝꯗ ꯑꯦꯛꯁ ꯒ꯭ꯔꯦꯁꯤꯌꯥ ꯄꯤꯕ ꯌꯥꯔꯣꯏ, ꯄꯤꯕ ꯌꯥꯔꯣꯏ ꯃꯗꯣ ꯍꯥꯏꯗꯅ ꯙꯔꯅꯥ ꯐꯝꯈꯤꯕꯗꯣ, ꯃꯗꯨ ꯅꯨꯡꯉꯥꯏꯃꯟꯗꯗꯅ ꯑꯩꯅ ꯀꯣꯏꯁꯟ ꯇꯧꯕꯅꯦꯕ ꯑꯦꯁꯦꯝꯕ꯭ꯂꯤꯗ꯫ ꯃꯗꯨ ꯄꯤꯔꯝꯕ ꯇꯥꯔꯒꯗꯤ ꯉꯁꯤ ꯀꯨꯀꯤ ꯃꯩꯇꯩꯒꯤ ꯑꯣꯔ ꯅꯠꯇ꯭ꯔꯒ ꯊꯣꯛꯏꯕ ꯏꯔꯥꯡꯁꯤꯗ ꯁꯔꯀꯥꯔꯁꯤꯅ ꯅꯥꯀꯣꯏꯅꯅ ꯁꯧꯒꯠꯇꯦ ꯍꯥꯏꯅꯤꯡꯉꯥꯏ ꯃꯔꯝ ꯂꯩꯕ꯭ꯔꯥ ꯍꯥꯏꯗꯅ ꯑꯩꯅ ꯀꯣꯏꯁꯟ ꯇꯧꯔꯨꯕ ꯃꯇꯝꯗ ꯁ꯭ꯔꯤ ꯕꯤꯔꯦꯟꯅ ꯀꯔꯤ ꯍꯥꯏ? ꯑꯩꯒꯤ ꯁꯄ꯭ꯂꯤꯃꯦꯟꯇꯔꯤꯒꯤ ꯑꯟꯁꯔꯗꯤ ꯄꯤꯕ ꯉꯝꯗꯗꯅ ꯃꯥꯅ ꯃꯁꯤꯒꯤ ꯅꯨꯄꯥꯁꯦ ꯍꯥꯏꯗꯅ ꯑꯩꯉꯣꯟꯗ ꯑꯦꯁꯦꯝꯕ꯭ꯂꯤꯗ ꯃꯁꯤꯒꯤ ꯅꯨꯄꯥꯁꯤꯅ ꯇꯧꯗꯅ ꯁꯨꯒꯨꯅꯨꯁꯦ ꯇꯥꯡꯒꯣꯏ ꯑꯣꯜꯍꯟꯈ꯭ꯔꯤꯕꯅꯤ, ꯎꯠ ꯑꯣꯜꯍꯟꯈ꯭ꯔꯤꯕꯅꯤ ꯍꯥꯏꯗꯅ ꯑꯦꯁꯦꯝꯕ꯭ꯂꯤꯗ ꯉꯥꯡꯅꯕꯗꯒꯤ ꯃꯥꯒ ꯑꯩꯒꯁꯦ ꯍꯧꯒꯠꯅ ꯇꯧꯕꯗꯒꯤ ꯅꯨꯃꯤꯠꯇꯨ ꯆꯞ ꯂꯦꯞꯅꯗꯅ ꯋꯥꯁꯤ ꯉꯥꯡꯅꯈꯤꯗꯦ꯫ ꯃꯗꯨ ꯑꯩ ꯀꯥꯎꯗꯦ, ꯏꯔꯥꯏ ꯅꯨꯃꯤꯠ ꯑꯃꯅꯤ꯫ ꯑꯦꯁꯦꯝꯕ꯭ꯂꯤ ꯂꯣꯏꯔꯦ꯫ ꯊꯥꯡꯖ ꯅꯣꯡꯃꯥꯏꯖꯤꯡ ꯅꯨꯃꯤꯠ ꯅꯤꯅꯤ ꯅꯟ ꯁꯤꯇꯤꯡ ꯗꯦ꯫ ꯁꯤꯒꯤ ꯅꯣꯡꯃꯥꯏꯖꯤꯡ ꯅꯨꯃꯤꯠꯇꯨꯗ ꯅꯨꯃꯤꯠ ꯅꯤꯅꯤ ꯂꯦꯞꯄꯦ ꯑꯩꯈꯣꯏ, ꯅꯟ ꯁꯤꯇꯤꯡ ꯗꯦ ꯑꯣꯏ꯫ ꯃꯗꯨꯗ ꯑꯗꯨꯒꯨꯝꯕ ꯁꯨꯒꯨꯅꯨꯗ ꯑꯩꯅ ꯂꯤꯗ ꯇꯧꯔꯒ ꯁꯦꯝꯖꯈꯤꯕ ꯁꯨꯒꯨꯅꯨ ꯑꯦꯖꯣꯏꯅꯤꯡ ꯑꯦꯔꯤꯌꯥꯒꯤ ꯀꯨꯀꯤꯁꯤꯡ ꯌꯥꯎꯔꯕ, ꯑꯅꯥꯜ ꯅꯥꯒꯥꯁꯤꯡ ꯌꯥꯎꯔꯕ, ꯃꯩꯇꯩꯁꯤꯡ ꯌꯥꯎꯔꯕ ꯂꯤꯗꯔ ꯃꯌꯥꯝ ꯇꯧꯔꯒ ꯑꯩꯅ ꯄꯤꯁ ꯀꯃꯤꯇꯤ ꯑꯃ ꯁꯦꯝꯈꯤꯑꯕ꯫ ꯃꯗꯨꯒꯤ ꯄꯤꯁ ꯀꯃꯤꯇꯤꯗꯨꯒꯤ ꯈꯨꯠꯊꯥꯡꯗ ꯑꯔꯥꯞꯄ ꯃ꯭ꯌꯥꯟꯃꯥꯔ ꯕꯣꯔꯗꯔꯗ ꯂꯩꯕ, ꯅ꯭ꯌꯨ ꯁꯝꯇꯥꯟꯗ ꯂꯩꯕ, ꯐꯥꯏꯁꯟꯗ ꯂꯩꯕ, ꯁꯖꯤꯛꯇ ꯂꯩꯕ, ꯈꯣꯡꯈꯥꯏꯗ ꯂꯩꯕ, ꯑꯔꯥꯞ ꯑꯔꯥꯞꯄ ꯃꯐꯝꯗ ꯂꯩꯇ ꯂꯥꯏꯔ ꯁꯨꯕ ꯊꯤꯕ ꯆꯠꯈꯤꯕꯁꯦ ꯄꯨꯟꯅ ꯃꯤ 216 ꯑꯩꯅ ꯀꯟꯒꯦ ꯍꯥꯏꯕ꯫ ꯍꯥꯏꯔꯤꯕ ꯃꯐꯝꯗꯨꯗ, ꯈꯣꯡꯈꯥꯏ ꯍꯥꯏꯔꯤꯕ ꯃꯐꯝꯁꯤꯗ ꯊꯕꯛ ꯁꯨꯗꯅ ꯂꯩꯕ ꯃꯤ 99ꯒꯤ ꯃꯅꯨꯡꯗꯨꯗ ꯆꯍꯤ 7-8ꯗ ꯉꯥꯏꯔꯤꯕ ꯅꯨꯄꯥ ꯃꯆꯥ ꯑꯃ, ꯑꯗꯨꯒ ꯅꯨꯄꯤ ꯃꯥꯄꯟ, ꯄꯨꯟꯅ ꯃꯤ 99ꯁꯦ ꯑꯩꯒꯤ ꯁꯦꯝꯃꯤꯕ ꯄꯤꯁ ꯀꯃꯤꯇꯤꯗꯨꯅ ꯃꯔꯝ ꯑꯣꯏꯔꯒ ꯂꯩꯔꯤꯕ ꯈꯣꯡꯈꯥꯏ ꯑꯦꯔꯤꯌꯥꯒꯤ ꯌꯨꯠ ꯑꯣꯔꯒꯅꯥꯏꯖꯦꯁꯟꯒꯤ ꯏꯆꯤꯜ ꯏꯅꯥꯎꯁꯤꯡ, ꯃꯐꯝꯗꯨꯒꯤ ꯅꯤꯡꯊꯧꯁꯤꯡꯅ ꯏꯁꯀꯣꯔꯠ ꯇꯧꯔꯒ ꯑꯩꯒꯤ ꯁꯨꯒꯅꯨꯒ ꯊꯪꯅꯅ ꯂꯩꯔꯤꯕ ꯂꯥꯂꯣꯏ ꯐꯥꯏ ꯇꯥꯅ ꯊꯤꯜꯂꯛꯑꯒ ꯑꯩꯒꯤ ꯈꯨꯠꯇ ꯃꯤ 99 ꯁꯤꯟꯅꯈꯤ ꯍꯥꯏꯕ꯫ ꯃꯗꯨꯒꯤ ꯃꯤꯑꯣꯏꯁꯤꯡ ꯑꯗꯨꯅ ꯍꯧꯖꯤꯛ ꯑꯦꯁꯦꯝꯕ꯭ꯂꯤꯗ ꯆꯤꯐ ꯃꯤꯅꯤꯁꯇꯔ ꯕꯤꯔꯦꯟꯒ ꯑꯩꯒ ꯅꯤꯡꯉꯥꯏ ꯁꯪꯗꯥꯅꯔꯛꯄꯗꯣ, ꯃꯗꯨꯒꯤ ꯅꯨꯃꯤꯠ ꯅꯤꯅꯤ ꯁꯨꯇꯤ ꯂꯩꯔꯤꯉꯩ ꯃꯔꯛꯁꯤꯗ ꯑꯩꯅ ꯍꯥꯏꯔꯨꯕ ꯇꯧꯗꯅ ꯃꯣꯏꯅ ꯑꯩꯈꯣꯏꯒꯤ ꯄꯨꯟꯁꯤꯁꯦ ꯁ꯭ꯔꯤ ꯔꯟꯖꯤꯠꯅ ꯀꯟꯕꯤꯔꯛꯄꯅꯤ꯫ ꯀꯔꯤꯒꯨꯝꯕ ꯃꯥꯅ ꯄꯤꯁ ꯀꯃꯤꯇꯤ ꯁꯦꯝꯃꯝꯗꯗꯅ ꯇꯧꯔꯒꯗꯤ ꯑꯩꯈꯣꯏꯒꯤ ꯁꯔꯨ ꯐꯥꯎꯕ ꯊꯤꯕ ꯐꯪꯉꯔꯣꯏ, ꯑꯩꯈꯣꯏ ꯁꯤꯔꯦ ꯍꯥꯏꯗꯅ ꯂꯩꯔꯕꯅꯤ꯫ ꯑꯗꯨꯕꯨ ꯄꯤꯁ ꯀꯃꯤꯇꯤꯅ ꯁꯦꯝꯕꯤꯔꯛꯄ ꯁ꯭ꯔꯤ ꯔꯟꯖꯤꯠꯅ ꯑꯩꯈꯣꯏꯕꯨ ꯄꯣꯛꯄꯤꯕꯅꯤꯀꯣ ꯍꯥꯏꯗꯅ ꯊꯧꯕꯥꯜ ꯗꯤꯁꯇ꯭ꯔꯤꯛ ꯂꯣꯝꯗꯒꯤ, ꯏꯝꯐꯥꯜ ꯋꯦꯁꯇꯒꯤ, ꯕꯤꯁꯦꯟꯄꯨꯔ ꯁꯥꯏꯠꯇꯒꯤ ꯄ꯭ꯔꯦꯁ ꯀꯟꯐꯔꯦꯟꯁ ꯇꯧꯔꯛꯄ ꯃꯇꯝꯗ ꯑꯦꯁꯦꯝꯕ꯭ꯂꯤꯗ ꯃꯗꯨꯒꯤ ꯅꯨꯃꯤꯠ ꯅꯤꯅꯤ ꯁꯨꯇꯤ ꯊꯥꯔꯕ ꯃꯇꯨꯡ ꯅꯤꯡꯊꯧꯀꯥꯕ ꯅꯨꯃꯤꯠ ꯑꯃꯨꯛ ꯑꯦꯁꯦꯝꯕ꯭ꯂꯤ ꯐꯝꯕ ꯀꯥꯟꯗ ꯖꯦꯅꯔꯦꯜ ꯗꯤꯁꯀꯁꯟꯗ ꯑꯩꯒꯤ ꯁꯨꯒꯅꯨ ꯁꯦꯔꯧ ꯑꯦꯔꯤꯌꯥꯒꯤ ꯀꯨꯝꯕꯤ ꯀꯦꯟꯗ꯭ꯔꯒꯤ ꯅꯥꯄꯠꯀꯤ ꯋꯥ ꯉꯥꯡꯉꯛꯄ ꯃꯇꯝꯗ ꯑꯩꯅ ꯍꯥꯏꯈꯤꯑꯕ ꯑꯣꯅꯔꯦꯕꯜ ꯁ꯭ꯄꯤꯀꯔꯗ, ꯁꯦꯁꯟ ꯃꯈꯥ ꯆꯠꯊꯒꯨꯝꯁꯤ ꯍꯧꯖꯤꯛꯇꯒꯤ, ꯃꯔꯝꯗꯤ ꯆꯤꯐ ꯃꯤꯅꯤꯁꯇꯔꯅ ꯑꯩꯉꯣꯟꯗ ꯉꯔꯥꯡ ꯃꯁꯤꯒꯤ ꯅꯨꯄꯥ ꯑꯁꯤꯅ ꯁꯨꯒꯅꯨ ꯇꯥꯡꯒꯣꯏ ꯑꯣꯜꯍꯟꯈꯤꯕꯅꯦ ꯍꯥꯏꯕ, ꯃꯁꯤꯒꯤ ꯅꯨꯄꯥ ꯍꯥꯏꯕꯁꯦ ꯃꯁꯤ ꯋꯤꯗ꯭ꯔꯣ ꯇꯧꯗ꯭ꯔꯤꯈꯩ ꯃꯈꯥ ꯆꯠꯊꯕ ꯌꯥꯔꯣꯏ꯫ ꯑꯣꯅꯔꯦꯕꯜ ꯁ꯭ꯄꯤꯀꯔ, ꯔꯨꯜꯒꯤ ꯃꯇꯨꯡ ꯏꯟꯅ ꯃꯁꯤꯅ ꯍꯌꯦꯡ ꯄ꯭ꯔꯦꯁꯤꯗꯦꯟꯠ ꯑꯣꯏꯔꯒ ꯑꯀꯥꯏꯕ ꯂꯥꯛꯀꯅꯤ ꯍꯥꯏꯗꯅ ꯑꯣꯅꯔꯦꯕꯜ ꯁ꯭ꯄꯤꯀꯔꯗ ꯇꯛꯈꯠꯅꯕꯗꯒꯤ ꯁ꯭ꯔꯤ ꯕꯤꯔꯦꯟꯅ ꯃꯥꯅ ꯑꯩꯉꯣꯟꯗ ꯃꯁꯤꯒꯤ ꯅꯨꯄꯥ ꯑꯁꯦ ꯍꯥꯏꯈꯤꯕꯗꯣ ꯋꯤꯗ꯭ꯔꯣ ꯇꯧꯖꯔꯦ꯫ ꯑꯗꯨꯒ ꯃꯤ 99 ꯀꯟꯕꯒꯤꯗꯃꯛꯇ ꯑꯣꯅꯔꯦꯕꯜ MLAꯕꯨ ꯑꯦꯄ꯭ꯔꯤꯁꯤꯌꯦꯁꯟ ꯇꯧꯔꯤꯀꯣ ꯍꯥꯏꯗꯅ ꯑꯦꯁꯦꯝꯕ꯭ꯂꯤꯗ ꯉꯥꯡꯈꯤꯕꯗꯣ ꯍꯧꯖꯤꯛ ꯔꯦꯀꯣꯔꯗ ꯂꯩꯔꯤ, ꯃꯥ ꯀꯥꯎꯈ꯭ꯔꯦꯕ ꯍꯧꯖꯤꯛ꯫ ꯁꯦ ꯍꯧꯖꯤꯛ ꯄꯥꯜꯂꯤꯕ ꯕꯤꯔꯦꯟꯁꯤ ꯈꯛꯇꯅꯦ ꯍꯥꯏꯕꯁꯦ ꯃꯅꯤꯄꯨꯔ ꯄ꯭ꯔꯖꯥ ꯈꯪꯕꯤꯌꯨ, ꯀꯅꯥꯝ ꯌꯥꯎꯈꯤꯗ꯭ꯔꯤ꯫ ꯀꯔꯤ ꯀꯥꯟꯅꯅꯤ ꯁꯤ ꯉꯥꯡꯅꯅꯕ ꯇꯧꯔꯛꯀꯅꯣꯕ, ꯂꯣꯏꯅ ꯈꯪꯉꯦꯕ ꯑꯩꯈꯣꯏ꯫ ꯅꯨꯃꯤꯠ 24ꯅꯤ ꯁꯣꯔꯠ ꯄꯦꯛ ꯂꯥꯎꯍꯟꯗꯅ ꯉꯥꯛꯈꯤꯕ ꯅꯨꯄꯥꯗꯣ ꯑꯩꯅꯦ ꯍꯥꯏꯕꯁꯦ ꯕꯤꯔꯦꯟꯅ ꯈꯪꯒꯗꯕꯅꯦꯕ꯫ ꯑꯩꯅ ꯍꯥꯏꯖꯒꯦꯕ, ꯑꯩꯒꯤ ꯄꯤꯁ ꯀꯃꯤꯇꯤꯅ ꯀꯌꯥꯝ ꯀꯨꯏꯅ ꯉꯥꯛꯄ ꯉꯝꯒꯅꯤ, ꯄ꯭ꯔꯣꯇꯦꯛꯁꯟ ꯄꯤꯕ ꯉꯝꯒꯅꯤ, ꯑꯩ ꯍꯥꯏꯕ ꯉꯝꯗꯦ꯫ ꯑꯣꯅꯔꯦꯕꯜ ꯆꯤꯐ ꯃꯤꯅꯤꯁꯇꯔ ꯚꯥꯏ, ꯆꯥꯎꯊꯣꯛꯅ ꯍꯥꯏꯒꯦ, ꯑꯩ ꯄ꯭ꯔꯦꯁꯅ ꯃꯁꯤ ꯔꯤꯄꯣꯔꯠ꯫ ꯍꯥꯎꯇꯛꯇ, ꯍꯥꯎꯇꯛ ꯆꯤꯡꯗ ꯏꯃꯨꯡ ꯑꯃꯒꯤ ꯃꯄꯥ ꯃꯆꯥ, ꯑꯗꯨ ꯂꯩꯀꯥꯏꯗꯨꯗ ꯂꯩꯕ ꯄꯨꯟꯅ ꯄ꯭ꯔꯖꯥ ꯃꯔꯤ ꯂꯩꯇ ꯂꯥꯏꯔ, ꯂꯥꯟꯅ ꯂꯥꯟ ꯊꯣꯛꯑꯕꯁꯨ, ꯏꯔꯥꯡ ꯊꯣꯛꯑꯕꯁꯨ ꯆꯥꯗꯕ ꯌꯥꯗꯦ ꯍꯥꯏꯗꯅ ꯑꯋꯥꯡꯕ ꯆꯤꯡꯊꯛꯇꯒꯤ ꯀꯥꯔꯒ ꯁꯤꯡ ꯆꯜꯂꯒ, ꯁꯤꯡ ꯌꯣꯜꯂꯒ ꯆꯦꯡ ꯋꯥꯅꯅꯕꯒꯤꯗꯃꯛꯇ ꯑꯗꯨꯒꯨꯝꯕ ꯏꯔꯥꯡ ꯃꯔꯛꯇꯨꯗ ꯀꯨꯀꯤꯅ ꯑꯣꯀꯨꯄꯥꯏ ꯇꯧꯔꯒ ꯂꯩꯔꯤꯕ ꯑꯗꯨꯒꯨꯝꯕ ꯍꯥꯎꯇꯛ ꯆꯤꯡꯊꯛ ꯀꯥꯕ ꯃꯇꯝꯗ ꯁꯨꯗ ꯂꯩꯔꯤꯕ ꯀꯨꯀꯤ ꯑꯟꯗꯔꯒ꯭ꯔꯥꯎꯟ ꯃꯤꯂꯤꯇꯦꯟ ꯃꯕꯨꯛ ꯐꯠꯇꯕꯁꯤꯡ ꯑꯗꯨꯅ ꯌꯥꯝꯅ ꯃꯤꯅꯨꯡꯁꯤ ꯂꯩꯇꯅ ꯃꯤꯑꯣꯏ ꯃꯔꯤ ꯍꯥꯠꯈꯤꯕꯗꯣ ꯄ꯭ꯔꯖꯥꯁꯤꯡ ꯈꯪꯕꯤꯍꯧꯕ ꯅꯠꯇ꯭ꯔꯣ? ꯃꯗꯨꯒꯤ ꯃꯇꯝꯗꯨꯗ ꯆꯤꯐ ꯃꯤꯅꯤꯁꯇꯔ ꯕꯤꯔꯦꯟꯅ ꯑꯁꯤ ꯍꯪꯕ ꯆꯠꯄꯗ ꯀꯔꯤ ꯍꯥꯏꯈꯤ? ꯑꯩꯒꯤ ꯄ꯭ꯔꯖꯥ ꯁꯨꯃꯥꯏꯅ ꯃꯊꯪ ꯃꯊꯪ ꯍꯥꯠꯂꯛꯄ ꯇꯥꯔꯕꯗꯤ ꯂꯥꯟ ꯀꯥꯞꯄ ꯌꯥꯎꯔꯤꯕꯁꯤꯒꯤ ꯃꯅꯨꯡꯗ ꯑꯩꯁꯨ ꯑꯃꯨꯛ ꯑꯣꯏꯔꯛꯄ ꯌꯥꯏ, ꯑꯩ ꯂꯥꯟ ꯀꯥꯞꯄꯛꯀꯅꯤ ꯍꯥꯏꯕ ꯃꯌꯥꯝ ꯇꯥꯕꯤꯍꯧꯗ꯭ꯔꯣ? ꯋꯥꯉꯨ ꯅꯤꯡꯊꯧꯒꯥꯅ ꯋꯥꯁꯛ ꯁꯜꯂꯤ꯫ ꯋꯥꯉꯨ ꯅꯤꯡꯊꯧ ꯍꯥꯏꯕ ꯂꯥꯏꯁꯦ ꯂꯩꯇꯦꯕ ꯑꯩꯈꯣꯏ ꯁꯣꯝꯗꯗꯤ꯫ ꯂꯩꯇꯕ ꯂꯥꯏ ꯑꯃ ꯅꯤꯡꯉꯒ ꯂꯥꯟ ꯀꯥꯞꯄ ꯌꯥꯎꯒꯅꯦꯅ ꯋꯥꯁꯛ ꯁꯜꯂꯦꯕ꯫ ꯃꯗꯨꯒꯤ ꯃꯇꯨꯡꯗ ꯃꯅꯤꯄꯨꯔꯒꯤ ꯃꯐꯝꯗ ꯊꯣꯛꯂꯛꯈꯤꯕ ꯃꯤꯁꯤ ꯃꯤꯅꯥ ꯀꯥꯞꯅꯕ ꯂꯥꯟꯗ ꯃꯥ ꯃꯃꯩ ꯂꯣꯜꯂꯒ ꯂꯩ, ꯆꯠꯄ ꯉꯝꯈꯤꯗꯦꯕ꯫ ꯁꯨꯒꯨꯅꯨ ꯔꯟꯖꯤꯠ, ꯑꯩ ꯍꯥꯏꯅꯤꯡꯗꯕ ꯃꯌꯥꯝꯗꯣ ꯍꯥꯏꯗꯣꯛꯑꯒꯦ ꯉꯁꯤꯗꯤ꯫ ꯃꯦꯒꯤ ꯇꯥꯡ 28 ꯅꯣꯡꯉꯥꯜꯂꯛꯄꯗꯒꯤꯅ 29ꯗ ꯂꯣꯏꯅ ꯆꯦꯟꯈ꯭ꯔꯦ꯫ ꯁꯨꯒꯨꯅꯨ ꯁꯦꯔꯧ ꯄꯨꯝꯇꯥꯛ ꯇꯥꯍꯧꯔꯦ꯫ ꯇꯣꯉꯥꯟ ꯇꯣꯉꯥꯟꯕ ꯀꯛꯆꯤꯡꯗ, ꯊꯧꯕꯥꯜꯗ, ꯈꯥꯡꯉꯕꯣꯛꯇ, ꯏꯝꯐꯥꯜ ꯌꯧꯅ ꯏꯁꯇ ꯋꯦꯁꯇ ꯃꯥꯒꯤ ꯃꯥꯒꯤ ꯈꯨꯗꯣꯡꯆꯥꯕ ꯌꯦꯡꯉꯒ ꯔꯤꯂꯤꯐ ꯀꯦꯝꯞꯇ ꯂꯣꯏꯅꯃꯛ꯫ ꯃꯗꯨꯗꯁꯨ ꯁꯦꯔꯧꯗꯒꯤ ꯃꯤ 2000 ꯀꯟꯕꯒꯤ ꯋꯥꯔꯤ ꯂꯩꯔꯤ꯫ ꯃꯗꯨ ꯉꯥꯛꯇꯨ ꯂꯤꯔꯗꯤ ꯅꯨꯃꯤꯠ ꯍꯨꯝꯅꯤꯗꯤ ꯆꯪꯒꯅꯤ꯫ ꯃꯗꯨ ꯑꯩ ꯑꯗꯣꯝꯗꯗꯤ ꯆꯠꯆꯔꯔꯣꯏ꯫ ꯅꯣꯡꯃ ꯈꯨꯗꯣꯡꯆꯥꯕꯗ ꯑꯩ ꯋꯥꯡꯕ꯭ꯔꯦꯟꯕꯨ ꯈꯨꯔꯨꯝꯖꯔꯒ ꯁꯨꯒꯨꯅꯨ ꯑꯃꯁꯨꯡ ꯁꯦꯔꯧꯗ ꯑꯩꯒ ꯏꯂꯦꯛꯁꯟ ꯈꯨꯗꯤꯡꯃꯛꯇꯒꯤ ꯆꯠꯃꯤꯟꯅꯔꯛꯄ ꯗꯤꯕꯂꯞꯃꯦꯟ ꯀꯃꯤꯇꯤꯒꯤ ꯏꯆꯤꯜ ꯏꯅꯥꯎꯁꯤꯡ, ꯏꯌꯥꯝꯕꯁꯤꯡ, ꯃꯔꯨꯞ ꯃꯄꯥꯡꯁꯤꯡ, ꯏꯅꯥꯎꯁꯤꯡ, ꯏꯃꯥ ꯏꯕꯦꯟ ꯃꯩꯔꯥ ꯄꯥꯏꯕꯤꯒꯤ ꯂꯤꯗꯔꯁꯤꯡ, ꯑꯩꯈꯣꯏ ꯀꯌꯥꯔꯛ ꯍꯟꯅ ꯐꯝꯃꯤꯟꯅꯔꯒ ꯁꯨꯒꯨꯅꯨ ꯁꯦꯔꯧꯁꯦ ꯀꯔꯝꯅ ꯍꯟꯖꯤꯜꯍꯟꯁꯤꯒꯦ ꯍꯥꯏꯗꯅ ꯈꯟꯅꯔꯒ ꯆꯍꯤꯗꯨꯒꯤ ꯂꯧ ꯄꯟꯊꯥ ꯂꯥꯛꯄ ꯃꯇꯝꯗ ꯂꯧꯕꯨꯛ ꯂꯝꯍꯥꯡ ꯂꯣꯏꯅꯃꯛ ꯂꯥꯟꯖꯦꯟꯅꯈ꯭ꯔꯕꯅꯤꯅ ꯍꯥꯡꯉꯦ꯫ ꯑꯩ ꯃꯤꯠꯇꯒꯤ ꯄꯤ ꯇꯥꯈꯤꯑꯕ꯫ ꯂꯧ ꯄꯔꯤ ꯁꯦꯔꯧ ꯁꯨꯡꯂꯨꯗ ꯃꯁꯥ ꯃꯁꯥꯅ ꯈꯔ ꯈꯣꯏꯕ ꯌꯥꯎꯏ꯫ ꯑꯌꯥꯝꯕ ꯂꯧ ꯄꯔꯤ 383ꯁꯦ ꯇ꯭ꯔꯦꯛꯇꯔ 28 ꯋꯥꯏꯔꯒ ꯑꯩꯅ ꯄ꯭ꯔꯖꯥꯁꯤꯡꯁꯦ ꯍꯜꯂꯛꯅꯅꯕ ꯁꯨꯒꯅꯨꯒꯤ ꯁꯦꯔꯧꯒꯤ ꯑꯩꯒꯤ ꯗꯤꯕꯂꯞꯃꯦꯟ ꯀꯃꯤꯇꯤꯒ ꯂꯣꯏꯅꯅ ꯇ꯭ꯔꯦꯛꯇꯔ 28ꯅ ꯂꯧ ꯄꯔꯤ 383 ꯈꯣꯏꯈꯤ꯫ ꯃꯗꯨꯒꯤ ꯆꯍꯤꯗꯨꯒꯤ ꯗꯔꯀꯥꯔ ꯂꯩꯕ ꯍꯥꯔ ꯐ꯭ꯔꯤꯗ ꯑꯩꯅ ꯌꯦꯟꯈꯤ꯫ ꯑꯗꯨꯗ CRPF ꯁꯣꯛꯄ, ꯑꯗꯒꯤ ꯃꯅꯤꯄꯨꯔꯒꯤ ꯊꯧꯅꯥ ꯐꯔꯕ ꯏꯆꯥ ꯏꯅꯥꯎ ꯃꯌꯥꯝ ꯑꯃ ꯁꯨꯒꯅꯨ ꯁꯦꯔꯧꯗ ꯂꯥꯟꯗꯥꯔꯦ, ꯀꯟꯗꯕ ꯌꯥꯗꯦꯅ ꯂꯥꯛꯈꯤꯕ ꯃꯤ ꯂꯤꯁꯤꯡ ꯂꯤꯁꯤꯡꯒꯤ ꯃꯊꯛꯇ ꯂꯥꯛꯑꯒ ꯂꯥꯟ ꯀꯥꯞꯅꯈꯤꯕ ꯃꯐꯝꯗꯣ, ꯅꯨꯃꯤꯠ 7ꯅꯤ ꯆꯨꯞꯅ ꯀꯥꯞꯅꯕꯗꯣ, ꯅꯣꯡ ꯍꯦꯛ ꯀꯥꯞꯅꯕ ꯍꯧꯔꯦ ꯄꯥꯎ ꯇꯥꯕ, ꯅꯣꯡ ꯍꯦꯛ ꯉꯥꯟꯕꯒ ꯑꯩ ꯏꯁꯥ ꯅꯣꯡꯃꯩ ꯀꯥꯞꯄ ꯍꯩꯔꯁꯨ ꯍꯩꯇ꯭ꯔꯁꯨ ꯑꯩꯒꯤ ꯁꯨꯒꯅꯨ ꯁꯦꯔꯧꯁꯦ ꯑꯩꯅ ꯉꯁꯥꯏ ꯍꯥꯏꯖꯕ ꯃꯅꯤꯄꯨꯔꯒꯤ ꯃꯐꯝ ꯈꯨꯗꯤꯡꯃꯛꯁꯤꯗ ꯔꯨꯂꯤꯡ ꯑꯣꯏꯗꯅ ꯑꯩꯈꯣꯏꯅ ꯃꯁꯤꯒꯤ ꯈꯪꯖꯕ ꯍꯩꯖꯕ ꯀꯌꯥ ꯇꯧꯗꯨꯅ ꯃꯇꯦꯡ ꯄꯥꯡꯗꯨꯅ ꯀꯟꯅꯅꯕꯒꯤ ꯑꯔꯩꯕ ꯊꯧꯅꯥ ꯍꯣꯠꯅꯕ ꯉꯝꯗ꯭ꯔꯒꯁꯨ ꯑꯩꯒꯤ ꯏꯔꯝꯗꯝ ꯁꯨꯒꯅꯨ ꯁꯦꯔꯧ ꯏꯄꯥ ꯏꯄꯨꯅ ꯊꯅꯝꯕꯁꯤ ꯀꯟꯗꯕ ꯌꯥꯗꯦꯀꯣ ꯍꯥꯏꯗꯅ ꯅꯨꯃꯤꯠ 6ꯅꯤ ꯑꯗꯨꯒꯨꯝꯕ ꯕꯣꯝ ꯇꯣꯞ ꯀꯥꯞꯅꯔꯤꯕ ꯃꯔꯛꯇꯨꯗ ꯃꯅꯤꯄꯨꯔꯒꯤ ꯂꯥꯟ ꯄꯥꯡꯕ ꯂꯥꯛꯏꯕ ꯏꯆꯥ ꯏꯅꯥꯎꯒꯤ ꯃꯔꯛꯇ ꯁꯤꯔꯦ ꯐꯔꯦ, ꯆꯪꯉꯦ ꯐꯔꯦ, ꯑꯩꯒꯤ ꯏꯃꯥ ꯏꯕꯦꯟ ꯈꯔꯒ ꯑꯩꯒꯤ ꯗꯤꯕꯂꯞꯃꯦꯟ ꯀꯃꯤꯇꯤꯒ ꯑꯩꯈꯣꯏ ꯊꯋꯥꯏ ꯊꯥꯔꯕꯁꯨ ꯊꯥꯔꯒ ꯏꯔꯝꯗꯝꯁꯤ ꯀꯟꯃꯤꯟꯅꯁꯦꯅ ꯂꯥꯟꯐꯝꯗ ꯂꯩꯈꯤꯕ ꯑꯗꯨꯒꯨꯝꯕ MLA ꯑꯃꯅꯤ ꯍꯥꯏꯕꯁꯤ ꯁ꯭ꯔꯤ ꯕꯤꯔꯦꯟꯅ ꯈꯪꯉꯣꯕ꯫ ꯑꯗꯨꯒ ꯎꯏꯔꯛꯏꯕ ꯑꯩꯕꯨ ꯁꯨꯒꯅꯨ ꯍꯨꯟꯗꯣꯛꯑꯝꯃꯒ ꯆꯠꯈ꯭ꯔꯦ꯫ ꯑꯩ ꯃꯃꯥꯡꯗꯁꯨ ꯍꯥꯏꯈ꯭ꯔꯦ, ꯃꯍꯥꯛꯁꯦ ꯌꯥꯝ ꯁꯦꯡꯅ ꯍꯥꯏꯔꯒ ꯑꯩꯈꯣꯏ ꯃꯣꯛꯅꯕ ꯍꯥꯏꯗꯅ ꯑꯃ ꯂꯩꯕꯅꯤꯀꯣ, ꯂꯦꯝꯂꯩ ꯃꯣꯛꯅꯔꯒ ꯅꯥꯆꯟꯅ ꯆꯦꯟꯈ꯭ꯔꯦ ꯀꯥꯏꯅ ꯅꯣꯡꯉꯥꯜꯂ ꯊꯥꯗꯣꯛꯑꯝꯃꯒꯦꯅ ꯇꯧꯕꯗꯣ꯫ ꯂꯦꯝꯂꯩꯕꯅ ꯊꯥꯗꯣꯛꯑꯝꯕ ꯃꯤꯁꯦ ꯅꯣꯡꯉꯥꯜꯂꯒ ꯊꯦꯡꯅꯕꯗ ꯆꯣꯏꯔꯣꯟ ꯄꯥꯔꯣꯟ ꯂꯣꯟꯗ꯭ꯔꯣ, ꯏꯃꯥ ꯏꯕꯦꯟꯁꯤꯡ? ꯁꯦ ꯕꯤꯔꯦꯟꯁꯦ ꯂꯦꯝꯂꯩ ꯃꯣꯛꯅꯔꯕ ꯅꯨꯄꯥꯒ ꯆꯞ ꯃꯥꯟꯅꯔꯕꯅꯦ꯫ ꯇꯤ ꯁꯥꯔꯠ ꯁꯦꯠꯂꯤ, ꯖꯤꯟ ꯁꯦꯠꯂꯤ, ꯁꯦꯟꯗꯜ ꯁꯦꯠꯂꯦꯅ ꯈꯔ ꯍꯥꯏꯖꯟ꯫ ꯑꯗꯒꯤ ꯄꯤ ꯆꯤꯗꯝꯕꯔꯝꯅ ꯑꯗꯨ ꯍꯥꯏꯔꯦꯅ ꯈꯔ ꯍꯥꯏꯖꯟ꯫ ꯏꯕꯣꯕꯤ ꯁꯔꯀꯥꯔꯅ ꯁꯨ ꯇꯧꯔꯝꯃꯦꯅ ꯈꯔ ꯍꯥꯏꯖꯟ꯫ ꯊꯣꯛꯏꯕ ꯏꯁꯨꯁꯤꯒꯤ ꯃꯇꯥꯡꯗꯗꯤ ꯀꯔꯤ ꯇꯧꯁꯤꯒꯦꯗꯤ ꯍꯥꯏꯗ꯭ꯔꯒ, ꯁ꯭ꯔꯤ ꯔꯥꯍꯨꯜ ꯒꯥꯟꯙꯤꯅ ꯇꯤ ꯁꯥꯔꯠ ꯁꯦꯠꯂꯒ ꯄꯥꯔꯂꯤꯌꯥꯃꯦꯟꯗ ꯋꯥ ꯉꯥꯡꯕꯗꯨꯕꯨ ꯃꯥ ꯃꯊꯧꯔꯣ? ꯃꯥ ꯍꯥꯏꯕ ꯌꯥꯕ꯭ꯔꯣ? ꯑꯥꯔꯇꯤꯀꯜ 122ꯗ ꯀꯔꯤ ꯏꯒꯦ ꯌꯦꯡꯕꯤꯌꯣ꯫ ꯁ꯭ꯔꯤ ꯔꯥꯍꯨꯜ ꯒꯥꯟꯙꯤꯗ ꯄꯥꯔꯂꯤꯌꯥꯃꯦꯟꯗ ꯇꯤ ꯁꯥꯔꯠ ꯁꯦꯠꯂꯤ, ꯁꯦꯟꯗꯟ ꯇꯣꯡꯉꯤ ꯍꯥꯏꯔꯤꯗꯣ ꯅꯪꯅ ꯍꯥꯏꯕ ꯌꯥꯗꯦ꯫ ꯚꯥꯔꯠꯀꯤ ꯈ꯭ꯋꯥꯏꯗꯒꯤ ꯑꯋꯥꯡꯕꯗ ꯂꯩꯔꯤꯕ ꯁꯨꯄ꯭ꯔꯤꯝ ꯀꯣꯔꯠꯅꯤ ꯍꯥꯏꯔꯤꯕ ꯀꯣꯔꯠꯅ ꯐꯥꯎꯕ ꯑꯦꯛꯖꯥꯃꯤꯟ ꯇꯧꯕ ꯌꯥꯗꯦ, ꯗꯤꯁꯇꯔꯕ ꯇꯧꯕ ꯌꯥꯗꯦ꯫ ꯁꯤ ꯅꯪ ꯈꯪꯉꯣꯕ꯫ ꯇꯤ ꯁꯥꯔꯠ ꯂꯤꯠꯄꯗꯨꯒꯤ ꯂꯤꯗꯔꯗꯨꯒꯤ ꯃꯈꯥꯗ ꯂꯩꯕ ꯄꯥꯔꯇꯤꯗꯨꯅꯕꯨ ꯀꯔꯤ ꯐꯔꯝꯗꯣꯏꯅꯣ? ꯃꯇꯝꯗ ꯂꯩꯕ ꯃꯌꯥꯝꯅ MLA ꯃꯤꯌꯥꯝꯒꯤ ꯃꯤꯍꯨꯠ ꯆꯩꯕꯗ ꯑꯩꯈꯣꯏ ꯃꯄꯥꯟ ꯊꯣꯛꯅꯤꯡꯗ꯭ꯔꯦꯅꯦ ꯕꯣꯟꯙꯨ, ꯅꯪꯅ ꯃꯔꯝ ꯑꯣꯏꯔꯒ ꯕꯣꯟꯙꯨ ꯑꯃꯨꯛ ꯍꯥꯏꯖꯜꯂꯨꯔꯦ꯫ ꯍꯪ ꯍꯪ ꯐꯥꯏ ꯄꯨꯔꯛꯄ ꯋꯥꯅꯤ꯫ ꯑꯩꯈꯣꯏ ꯏꯝꯐꯥꯜ ꯃꯅꯨꯡꯗ ꯆꯠꯄꯗꯤ ꯑꯩꯈꯣꯏꯁꯦ MLAꯅꯤ ꯈꯪꯉꯤꯅꯦꯅ ꯅꯣꯟꯊꯔꯒ ꯐ꯭ꯂꯦꯛ ꯄꯣꯁꯀ ꯂꯧꯊꯣꯛꯑ ꯆꯠꯆꯔꯦꯕ ꯑꯩꯗꯤ꯫ ꯃꯌꯥꯝꯁꯤ ꯐꯥꯔꯦ ꯍꯥꯏꯔꯒ ꯄ꯭ꯔꯥꯏꯝ ꯃꯤꯅꯤꯁꯇꯔ ꯎꯅꯗꯅ ꯇꯛꯈꯥꯏꯗꯅ ꯃꯁꯤꯗ ꯗꯟꯗꯤ ꯄꯤꯗꯅ ꯇꯛꯈꯥꯏꯗꯅ ꯃꯊꯨꯟ ꯊꯥꯡꯒꯠꯂ ꯆꯦꯟꯗꯅ ꯀꯗꯥꯏꯗꯒꯤ ꯀꯨꯀꯤ ꯂꯦꯟ ꯀꯥꯏꯌꯦ, ꯕꯔꯃꯥ ꯂꯦꯟ ꯌꯧꯈ꯭ꯔꯗꯕꯅꯦꯕ ꯔꯨꯜ ꯑꯣꯐ ꯂꯣ ꯇꯛꯈꯥꯏꯕꯗ꯫ ꯍꯧꯖꯤꯛꯁꯨ ꯑꯩ ꯍꯥꯏꯖꯔꯤꯕꯁꯤꯅꯤ, ꯀꯔꯤ ꯌꯨꯅꯤꯐꯥꯏ ꯀꯃꯥꯟꯒꯤ ꯆꯤꯌꯥꯔꯃꯦꯟ ꯂꯧꯊꯣꯛꯑꯦ ꯍꯥꯏꯌꯦ꯫ ꯂꯧꯊꯣꯛꯈꯤꯕ ꯑꯣꯔꯗꯔ ꯀꯣꯄꯤꯗꯣ ꯃꯥꯅ ꯑꯩꯉꯣꯟꯗꯒꯤ ꯂꯧꯊꯣꯛꯈ꯭ꯔꯦ ꯍꯥꯏꯕꯗꯒꯤ ꯑꯩꯈꯣꯏ ꯀꯣꯏꯊꯤ ꯊꯤꯗꯅ ꯃꯔꯤ ꯂꯩꯅꯕ ꯗꯤꯄꯥꯔꯠꯃꯦꯟꯗꯒꯤ ꯀꯣꯄꯤ ꯂꯧꯔꯦ, ꯌꯦꯡꯉꯦ꯫ ꯀꯔꯤ ꯍꯥꯏꯔꯝꯃꯤ? ꯏꯐ ꯆꯤꯐ ꯃꯤꯅꯤꯁꯇꯔꯅ ꯗꯔꯀꯥꯔ ꯂꯩꯔꯕꯗꯤ ꯌꯨꯅꯤꯐꯥꯏ ꯀꯃꯥꯟꯒꯤ ꯃꯥꯅ ꯆꯤꯌꯥꯔ ꯂꯧꯔꯒ ꯂꯣꯏꯅꯃꯛ ꯀꯧꯔꯒ ꯃꯤꯇꯤꯡ ꯑꯦꯅꯤ ꯇꯥꯏꯝ ꯀꯧꯕ ꯌꯥꯏ ꯍꯥꯏꯕꯒꯤ ꯑꯌꯥꯕꯁꯨ ꯄꯤꯔꯤꯑꯕ꯫ ꯑꯗꯨꯒꯨꯝꯕꯗꯨꯗꯤ ꯇꯧꯗ꯭ꯔꯦꯒ ꯑꯁꯨ ꯇꯧꯔꯝꯕꯩꯅꯤ ꯈꯔ ꯍꯥꯏꯖꯟ꯫ ꯁꯦꯡꯗꯣꯛꯄ ꯂꯣꯏꯔꯦ, ꯈꯔ ꯈꯔꯗꯅꯤꯀꯣ꯫ ꯑꯗꯨꯅ ꯑꯗꯣꯝꯗ ꯀꯜꯂꯛꯄ ꯂꯩꯇꯦ, ꯃꯤꯍꯧꯕ ꯂꯩꯇꯦ꯫ ꯕꯤꯔꯦꯟ ꯑꯣꯏꯅ ꯃꯊꯪ ꯃꯄꯣꯛꯇ ꯄꯣꯛꯇꯧ ꯑꯣꯏꯔꯗꯤ ꯃꯤ ꯀꯧꯕꯗ ꯄꯣꯛꯄꯤꯔꯅꯨ꯫ ꯉꯁꯤꯁꯨ ꯑꯩ ꯈꯨꯔꯨꯝꯖꯔꯤꯕꯅꯤ ꯏꯁꯣꯔꯗ꯫ ꯄꯦꯜꯂꯦ ꯕꯤꯔꯦꯟ꯫ ꯆꯤꯡ ꯃꯔꯨ ꯀꯣꯛꯑꯦ, ꯄꯣꯄꯤ ꯊꯥꯔꯦ, ꯑꯗꯨ ꯇꯧꯔꯦ꯫ ꯏꯃꯥ ꯏꯕꯦꯟꯁꯤꯡꯗꯨ ꯈꯪꯉꯤꯕ꯭ꯔꯥ ꯈꯪꯗꯕ꯭ꯔꯥ? ꯒꯥꯟꯙꯤ ꯌꯦꯛꯄ ꯇꯪꯈꯥꯏ ꯑꯃ, ꯃꯆꯦꯠ ꯑꯃ ꯐꯪꯅꯕꯒꯤꯗ ꯂꯥꯛꯏ ꯃꯤꯗꯣ ꯑꯩꯈꯣꯏꯗꯤ ꯃꯨꯟꯅ ꯈꯪꯉꯤꯕꯅꯤ꯫